ꯃꯥꯅ ꯑꯦꯗꯃꯤꯠ ꯇꯧꯖꯔꯒ ꯍꯥꯏꯔꯤꯕ ꯊꯧꯗꯣꯛ ꯋꯥꯊꯣꯛꯁꯤꯡꯁꯦ ꯃꯁꯤ ꯁꯣꯏꯈ꯭ꯔꯦ, ꯑꯗꯨꯒ ꯃꯅꯤꯄꯨꯔꯒꯤ ꯄ꯭ꯔꯖꯥ ꯃꯤꯌꯥꯝꯗ ꯑꯦꯄꯣꯂꯣꯖꯥꯏꯁ ꯇꯧꯅꯅꯕ ꯍꯥꯏꯖꯔꯤ ꯍꯥꯏꯅ ꯍꯥꯏꯕꯁꯤꯅ ꯃꯔꯝ ꯑꯣꯏꯔꯀꯥꯟꯗ ꯍꯥꯏꯔꯤꯕ ꯀꯪꯒ꯭ꯔꯦꯁꯇ ꯕ꯭ꯂꯦꯝ ꯇꯧꯕ ꯑꯗꯨꯒ ꯇꯧꯔꯤꯕ ꯊꯕꯛ ꯃꯌꯥꯝꯁꯤꯡꯁꯦ ꯁꯣꯏꯔꯦ ꯍꯥꯏꯖꯕꯁꯦ is a self contradictory statement. ꯃꯔꯝ ꯑꯗꯨꯅ ꯃꯍꯥꯛꯅ he said sorry and asked the people to apologize. ꯃꯁꯤꯅ ꯃꯔꯝ ꯑꯣꯏꯔꯀꯥꯟꯗ ꯍꯧꯖꯤꯛꯀꯤ ꯚꯥꯏꯑꯣꯂꯦꯟꯁꯁꯤꯒꯤ ꯔꯦꯁꯄꯣꯟꯁꯤꯕꯤꯂꯤꯇꯤꯗꯤ ꯍꯧꯖꯤꯛ ꯄꯥꯜꯂꯤꯕ ꯗꯕꯜ ꯏꯟꯖꯤꯟꯒꯤ ꯂꯨꯆꯤꯡꯉꯤꯕ ꯁ꯭ꯔꯤ ꯑꯦꯟ ꯕꯤꯔꯦꯟ ꯁꯤꯡꯅꯤ ꯍꯥꯏꯕꯁꯤ he admitted, he claimed, he said sorry and asked apologize. ꯃꯔꯝ ꯑꯗꯨꯅ ꯃꯍꯥꯛꯅ ꯔꯦꯁꯄꯣꯟꯁꯤꯕꯤꯂꯤꯇꯤ ꯂꯧꯔꯕꯅꯤꯅ ꯍꯧꯖꯤꯛꯀꯤ ꯂꯩꯔꯤꯕ ꯚꯥꯏꯑꯣꯂꯦꯟꯁꯁꯦ ꯃꯁꯤ what will be his next step? Because he already claimed the responsibility of this present violence. ꯑꯗꯨꯅ ꯃꯗꯨ ꯃꯈꯥ ꯑꯣꯏꯅ ꯆꯠꯊꯕꯤꯔꯣ꯫ ꯍꯧꯖꯤꯛꯇꯤ ꯀꯪꯒ꯭ꯔꯦꯁꯇ ꯍꯥꯏꯕꯁꯤꯡꯗꯨꯁꯨ ꯃꯥꯒꯤ ꯑꯔꯣꯏꯕ ꯋꯥꯍꯩꯗꯗꯤ he said sorry, and I repeat, he said sorry and asked the people to apologize. So it is quite baseless whatever he said. He just self-contradictory. ꯑꯗꯨꯅ ꯃꯥꯒꯤ ꯔꯦꯁꯄꯣꯟꯁꯤꯕꯤꯂꯤꯇꯤ ꯀ꯭ꯂꯦꯝ ꯇꯧꯖꯈ꯭ꯔꯕꯅꯤꯅ ꯃꯍꯥꯛꯅ ꯑꯗꯨꯝ ꯗꯕꯜ ꯏꯟꯖꯤꯟ ꯒꯣꯔꯃꯦꯟꯅ ꯄꯨꯕꯤꯔꯣ, ꯃꯈꯥ ꯇꯥꯕ ꯁ꯭ꯇꯦꯞ ꯆꯪꯁꯤꯟꯕꯤꯔꯣ ꯍꯥꯏꯅ ꯑꯩꯒꯤ ꯁꯥꯏꯠꯇꯒꯤꯁꯨ ꯊꯝꯖꯔꯤ꯫ Thank you. Specially ꯑꯩꯈꯣꯏꯒꯤ CLP leader, former Chief Minister ꯑꯃꯁꯨꯡ CWC member Shri Gaikhangam, Shri ꯏꯇꯥꯎ ꯂꯣꯀꯦꯁꯣꯔ, ꯗꯤꯄꯨꯇꯤ CLP leader, ꯊꯥꯒꯠꯆꯔꯤ꯫ ꯍꯧꯖꯤꯛ ꯑꯣꯅꯔꯦꯕꯜ ꯆꯤꯐ ꯃꯤꯅꯤꯁꯇꯔꯅ ꯍꯧꯖꯤꯛ ꯊꯣꯛꯏꯕ ꯋꯥꯊꯣꯛ ꯑꯃꯁꯨꯡ ꯅꯥꯒꯥ ꯀꯨꯀꯤꯒꯤ ꯋꯥꯊꯣꯛ ꯃꯁꯤ ꯀꯪꯒ꯭ꯔꯦꯁꯇ ꯁꯨꯝ ꯇꯥꯏꯅꯕ, ꯀꯪꯒ꯭ꯔꯦꯁꯇ ꯁꯨꯝ ꯇꯥꯏꯅꯕ, ꯑꯗꯨꯒ ꯃꯁꯤꯒꯤ ꯂꯩꯔꯤꯕ ꯋꯥꯐꯝꯁꯦ ꯃꯍꯥꯛꯅ ꯁꯣꯔꯤ ꯑꯦꯟ ꯑꯦꯄꯣꯂꯣꯖꯥꯏꯁ ꯍꯥꯏꯕ꯫ ꯍꯧꯖꯤꯛ ꯀꯪꯒ꯭ꯔꯦꯁꯇ ꯇꯥꯏꯅꯔꯤꯕꯁꯤ ꯑꯩꯈꯣꯏꯒꯤ ꯑꯣꯅꯔꯦꯕꯜ CLP ꯂꯤꯗꯔꯅ ꯐꯖꯅ ꯁꯦꯡꯗꯣꯛꯄꯤꯈ꯭ꯔꯦ꯫ ꯑꯃꯁꯨꯡ ꯃꯇꯝꯗꯨꯒꯤ 1992 ꯑꯦꯟ 90 ꯁꯤ ꯆꯍꯤꯗꯨꯗ ꯊꯣꯛꯈꯤꯕ ꯅꯥꯒꯥ ꯀꯨꯀꯤꯒꯤꯁꯨ ꯑꯩꯈꯣꯏꯒꯤ ꯗꯤꯄꯨꯇꯤ, ꯑꯩꯈꯣꯏꯒꯤ ꯃꯇꯝꯗꯨꯒꯤ ꯗꯤꯄꯨꯇꯤ ꯆꯤꯐ ꯃꯤꯅꯤꯁꯇꯔꯅ ꯁꯦꯡꯗꯣꯛꯄꯤꯈ꯭ꯔꯦ꯫ ꯑꯩꯅ ꯂꯥꯛꯏꯕ ꯋꯥꯐꯝꯗꯤ ꯀꯪꯒ꯭ꯔꯦꯁꯇ ꯁꯨꯝ ꯇꯥꯏꯅꯔꯦ, ꯑꯗꯨꯒ ꯑꯔꯣꯏꯕꯗꯅ at the end Honourable Chief Ministerꯅ ꯃꯥꯅ ꯑꯦꯗꯃꯤꯠ ꯇꯧꯖꯔꯒ ꯍꯥꯏꯔꯤꯕ ꯊꯧꯗꯣꯛ ꯋꯥꯊꯣꯛꯁꯤꯡꯁꯦ ꯃꯁꯤ ꯁꯣꯏꯈ꯭ꯔꯦ, ꯑꯗꯨꯒ ꯃꯅꯤꯄꯨꯔꯒꯤ ꯄ꯭ꯔꯖꯥ ꯃꯤꯌꯥꯝꯗ ꯑꯦꯄꯣꯂꯣꯖꯥꯏꯁ ꯇꯧꯅꯅꯕ ꯍꯥꯏꯖꯔꯤ ꯍꯥꯏꯅ ꯍꯥꯏꯕꯁꯤꯅ ꯃꯔꯝ ꯑꯣꯏꯔꯀꯥꯟꯗ ꯍꯥꯏꯔꯤꯕ ꯀꯪꯒ꯭ꯔꯦꯁꯇ ꯕ꯭ꯂꯦꯝ ꯇꯧꯕ ꯑꯗꯨꯒ ꯇꯧꯔꯤꯕ ꯊꯕꯛ ꯃꯌꯥꯝꯁꯤꯡꯁꯦ ꯁꯣꯏꯔꯦ ꯍꯥꯏꯖꯕꯁꯦ is a self contradictory statement꯫ ꯃꯔꯝ ꯑꯗꯨꯅ ꯃꯍꯥꯛꯅ he said sorry and asked the people to apologize꯫ ꯃꯁꯤꯅ ꯃꯔꯝ ꯑꯣꯏꯔꯀꯥꯟꯗ ꯍꯧꯖꯤꯛꯀꯤ ꯚꯥꯏꯑꯣꯂꯦꯟꯁꯁꯤꯒꯤ ꯔꯦꯁꯄꯣꯟꯁꯤꯕꯤꯂꯤꯇꯤꯗꯤ ꯍꯧꯖꯤꯛ ꯄꯥꯜꯂꯤꯕ ꯗꯕꯜ ꯏꯟꯖꯤꯟꯒꯤ ꯂꯨꯆꯤꯡꯉꯤꯕ ꯁ꯭ꯔꯤ ꯑꯦꯟ ꯕꯤꯔꯦꯟ ꯁꯤꯡꯅꯤ ꯍꯥꯏꯕꯁꯤ he admitted, he claimed, he said sorry and asked apologize꯫ ꯃꯔꯝ ꯑꯗꯨꯅ ꯃꯍꯥꯛꯅ ꯔꯦꯁꯄꯣꯟꯁꯤꯕꯤꯂꯤꯇꯤ ꯂꯧꯔꯕꯅꯤꯅ ꯍꯧꯖꯤꯛꯀꯤ ꯂꯩꯔꯤꯕ ꯚꯥꯏꯑꯣꯂꯦꯟꯁꯁꯦ ꯃꯁꯤ what will be his next step? Because he already claimed the responsibility of this present violence. ꯑꯗꯨꯅ ꯃꯗꯨ ꯃꯈꯥ ꯑꯣꯏꯅ ꯆꯠꯊꯕꯤꯔꯣ꯫ ꯍꯧꯖꯤꯛꯇꯤ ꯀꯪꯒ꯭ꯔꯦꯁꯇ ꯍꯥꯏꯕꯁꯤꯡꯗꯨꯁꯨ ꯃꯥꯒꯤ ꯑꯔꯣꯏꯕ ꯋꯥꯍꯩꯗꯗꯤ he said sorry, and I repeat, he said sorry and asked the people to apologize. So it is quite baseless whatever he said. He just self-contradictory. ꯑꯗꯨꯅ ꯃꯥꯒꯤ ꯔꯦꯁꯄꯣꯟꯁꯤꯕꯤꯂꯤꯇꯤ ꯀ꯭ꯂꯦꯝ ꯇꯧꯖꯈ꯭ꯔꯕꯅꯤꯅ ꯃꯍꯥꯛꯅ ꯑꯗꯨꯝ ꯗꯕꯜ ꯏꯟꯖꯤꯟ ꯒꯣꯔꯃꯦꯟꯅ ꯄꯨꯕꯤꯔꯣ, ꯃꯈꯥ ꯇꯥꯕ ꯁ꯭ꯇꯦꯞ ꯆꯪꯁꯤꯟꯕꯤꯔꯣ ꯍꯥꯏꯅ ꯑꯩꯒꯤ ꯁꯥꯏꯠꯇꯒꯤꯁꯨ ꯊꯝꯖꯔꯤ꯫ Thank you.